ꯑꯦꯄꯜ ꯁꯥꯏꯗꯔ ꯚꯤꯅꯦꯒꯔ, ACVꯗ ꯑꯦꯁꯤꯇꯤꯛ ꯑꯦꯁꯤꯗ ꯌꯥꯎꯕ ꯃꯔꯝꯅ ꯄꯣꯠꯂꯝ ꯑꯁꯤꯅ ꯊꯣꯡ ꯊꯥꯛꯄ, ꯍꯦꯜꯊ ꯁꯄꯣꯔꯠ ꯑꯃꯗꯤ ꯌꯨꯝ ꯅꯠꯇ꯭ꯔꯒ ꯌꯨꯝꯗ ꯁꯤꯖꯤꯟꯅꯕ ꯄꯣꯠꯆꯩꯁꯤꯡ ꯁꯦꯡꯗꯣꯛꯄꯅꯆꯤꯡꯕꯗ ꯁꯤꯖꯤꯟꯅꯕꯗ ꯌꯥꯝꯅ ꯀꯥꯟꯅꯩ ꯍꯥꯏꯅ ꯑꯈꯪ ꯑꯍꯩꯁꯤꯡꯅ ꯐꯣꯡꯗꯣꯔꯛꯂꯤ꯫ ꯑꯈꯪ ꯑꯍꯩꯁꯤꯡꯅ ꯐꯣꯡꯗꯣꯔꯛꯄꯒꯤ ꯃꯇꯨꯡ ꯏꯟꯅ, ꯑꯦꯄꯜ ꯁꯥꯏꯗꯔ ꯚꯤꯅꯦꯒꯔ ꯁꯤꯖꯤꯟꯅꯕ ꯃꯇꯝꯗ ꯗꯥꯏꯂꯨꯠ ꯍꯥꯟꯅ ꯇꯧꯕ ꯃꯊꯧ ꯇꯥꯏ꯫ ꯑꯦꯄꯜ ꯁꯥꯏꯗꯔ ꯚꯤꯅꯦꯒꯔ ꯑꯁꯤ ꯆꯥꯛ ꯆꯥꯗ꯭ꯔꯤꯉꯩ ꯃꯥꯡꯑꯣꯏꯅꯅ ꯊꯛꯄꯅ ꯕ꯭ꯂꯗ ꯁꯨꯒꯔ ꯂꯦꯚꯦꯜ ꯍꯟꯊꯍꯟꯕꯗ ꯃꯇꯦꯡ ꯄꯥꯡꯏ꯫ ꯑꯦꯄꯜ ꯁꯥꯏꯗꯔ ꯚꯤꯅꯦꯒꯔ ꯊꯛꯄꯅ ꯄꯨꯛ ꯊꯟꯒꯠꯄ ꯐꯥꯎꯍꯟꯗꯨꯅ ꯆꯥꯅꯤꯡ ꯊꯛꯅꯤꯡꯕ ꯄꯣꯛꯍꯟꯗꯦ꯫ ꯃꯁꯤꯅ ꯍꯛꯆꯥꯡꯒꯤ ꯑꯔꯨꯝꯕ ꯍꯟꯊꯕꯗ ꯃꯇꯦꯡ ꯄꯥꯡꯏ꯫ ꯊꯧꯑꯣꯡꯁꯤꯡ ꯑꯁꯤꯒꯤ ꯃꯊꯛꯇ, ꯑꯦꯄꯜ ꯁꯥꯏꯗꯔ ꯚꯤꯅꯦꯒꯔ ꯑꯁꯤ ꯁꯂꯥꯗꯇ ꯍꯥꯞꯄ ꯅꯠꯇ꯭ꯔꯒ ꯁꯥ ꯉꯥ ꯊꯣꯡꯕ ꯑꯃꯗꯤ ꯑꯆꯥꯔ ꯁꯦꯝꯕꯅꯆꯤꯡꯕꯁꯤꯡꯗ ꯍꯥꯞꯄ ꯌꯥꯏ꯫ ꯅꯥꯀꯜ ꯑꯃꯔꯣꯝꯗ, ꯑꯦꯄꯜ ꯁꯥꯏꯗꯔ ꯚꯤꯅꯦꯒꯔ ꯑꯁꯤ ꯗꯥꯏꯂꯨꯠ ꯇꯧꯔꯒ ꯀꯣꯛ ꯇꯨꯝꯂꯕ ꯃꯇꯨꯡ, ꯃꯍꯤ ꯑꯁꯤ ꯁꯤꯖꯤꯟꯅꯗꯨꯅ ꯆꯥꯝꯊꯣꯛꯄꯅ ꯁꯝꯗ ꯂꯪꯈꯠꯄ ꯑꯃꯗꯤ ꯀꯣꯛꯄ ꯉꯝꯗꯅ ꯄꯛꯇꯨꯅ ꯂꯩꯍꯧꯕ ꯑꯃꯣꯠ ꯑꯀꯥꯏ ꯂꯧꯊꯣꯛꯏ꯫ ꯃꯁꯤꯗꯁꯨ ꯅꯠꯇꯅ, ꯍꯩ ꯔꯥ ꯆꯥꯝꯕ ꯑꯃꯗꯤ ꯌꯨꯝ ꯀꯩ ꯁꯦꯡꯗꯣꯛꯄꯗ ꯑꯦꯄꯜ ꯁꯥꯏꯗꯔ ꯚꯤꯅꯦꯒꯔ ꯁꯤꯖꯤꯟꯅꯕꯅ ꯑꯃꯣꯠꯄ ꯌꯥꯝꯅ ꯂꯥꯏꯅ ꯀꯣꯛꯍꯟꯕꯒ ꯂꯣꯏꯅꯅ ꯄꯛꯇꯨꯅ ꯂꯩꯔꯝꯕ ꯕꯦꯛꯇꯦꯔꯤꯌꯥ ꯀꯣꯛꯍꯟꯕꯗ ꯃꯇꯦꯡ ꯄꯥꯡꯏ ꯍꯥꯏꯅ ꯑꯈꯪ ꯑꯍꯩꯁꯤꯡꯅ ꯃꯈꯥ ꯇꯥꯅ ꯍꯥꯏꯔꯤ꯫